ꯅꯨꯃꯤꯠ 12ꯅꯤ ꯈꯛꯇ ꯉꯥꯏꯔꯛꯂꯕ ꯗꯤꯁꯦꯝꯕꯔ ꯑꯁꯤꯗ ꯂꯩꯉꯥꯛꯅ ꯄꯤꯈꯤꯕ ꯊꯥꯖꯕ ꯑꯗꯨ ꯑꯩꯈꯣꯏ ꯊꯕꯛꯇ ꯑꯣꯟꯊꯣꯛꯄ ꯉꯝꯒꯗꯣꯔꯤꯕ꯭ꯔꯥ? ꯂꯝꯕꯣꯏ ꯈꯣꯡꯅꯥꯡꯈꯣꯡꯗ ꯊꯥꯕꯨꯝ ꯑꯃ ꯐꯝꯒꯗꯣꯔꯤꯕ ꯙꯔꯅꯥ ꯑꯁꯤ ꯃꯥꯏ ꯄꯥꯛꯅ ꯂꯣꯏꯁꯤꯟꯕ ꯉꯝꯒꯗꯣꯔꯤꯕ꯭ꯔꯥ? ꯑꯣꯖꯥꯒꯤ ꯋꯥꯈꯜꯂꯣꯟꯗ ꯀꯃꯥꯏꯅ ꯌꯦꯡꯕꯤꯕꯁꯦ? ꯇꯁꯦꯡꯅ ꯉꯁꯤ ꯒꯚꯔꯟꯃꯦꯟꯠꯅ ꯊꯥꯔꯤꯕ ꯃꯇꯝꯁꯦ ꯃꯁꯤ ꯑꯣꯏꯊꯣꯛꯑꯣꯏꯗꯕ ꯋꯥꯐꯝꯅꯤ꯫ ꯃꯁꯤ ꯑꯣꯏꯊꯣꯛꯅꯅꯕ ꯇꯧꯕꯤꯌꯨ ꯍꯥꯏꯕꯅꯤ꯫ ꯀꯣꯀꯣꯃꯤꯅ ꯑꯃꯗꯤ IDPꯁꯤꯡꯅ ꯍꯥꯏꯔꯤꯕꯁꯦ, ꯔꯤꯂꯤꯐ ꯀꯦꯝꯞꯇ ꯂꯩꯔꯤꯕꯁꯤꯡꯅ ꯍꯥꯏꯔꯤꯕꯁꯦ꯫ ꯑꯗꯣ ꯌꯨꯝ ꯁꯥꯗꯅ ꯀꯃꯥꯏꯅ ꯆꯪꯉꯨꯅꯤ? ꯌꯨꯝ ꯃꯩ ꯆꯥꯛꯈꯤꯕꯁꯤꯡꯗꯨꯗꯤ ꯌꯨꯝꯗꯤ ꯁꯥꯗ꯭ꯔꯤ, ꯄꯩꯁꯥ ꯂꯩꯇꯦ, ꯀꯃꯥꯏꯅ ꯇꯧꯅ ꯆꯪꯒꯗꯣꯏꯒꯦꯕ? ꯑꯗꯣ ꯌꯨꯝ ꯂꯩꯔꯤꯕꯁꯤꯡꯁꯦ ꯆꯪꯅꯅꯕ ꯁ꯭ꯇꯦꯞ ꯂꯧꯈꯠꯄꯗꯁꯨ ꯇꯣꯔꯕꯨꯡꯗ ꯊꯣꯛꯈꯤꯕ ꯊꯧꯗꯣꯛꯇꯨꯅꯤ꯫ ꯑꯩꯈꯣꯏꯅ ꯁ꯭ꯇꯦꯠ ꯁꯦꯀ꯭ꯌꯨꯔꯤꯇꯤ ꯐꯣꯔꯁ ꯊꯝꯃꯨ ꯍꯥꯏꯔꯒ ꯁ꯭ꯇꯦꯠ ꯁꯦꯀ꯭ꯌꯨꯔꯤꯇꯤ ꯐꯣꯔꯁ ꯊꯝꯗꯦ꯫ ꯃꯗꯨꯒꯤ ꯑꯣꯟꯅ ꯇꯩꯅꯕꯗ ꯁꯦꯟꯇ꯭ꯔꯦꯜ ꯁꯦꯀ꯭ꯌꯨꯔꯤꯇꯤ ꯐꯣꯔꯁꯁꯦ ꯂꯥꯟꯊꯣꯔꯛꯑꯒ ꯃꯈꯣꯏꯅ ꯕꯐꯔ ꯖꯣꯟ ꯍꯥꯏꯁꯦ ꯂꯥꯟꯁꯤꯜꯂꯀꯥꯟꯗ ꯅꯣꯡꯃꯩ ꯀꯥꯞꯇꯨꯅ ꯃꯤ ꯃꯌꯥꯝ ꯑꯃ ꯑꯃꯨꯛ ꯑꯀꯤ ꯇꯨꯖꯨꯡ ꯂꯩꯍꯜꯂꯤ꯫ ꯌꯨꯝ ꯂꯩꯕ ꯖꯒꯥꯗꯅꯤ꯫ ꯌꯨꯝ ꯂꯩꯇꯕ ꯖꯒꯥꯗ ꯍꯧꯖꯤꯛ ꯅꯨꯃꯤꯠ 12ꯁꯤꯗ ꯌꯨꯝ ꯀꯃꯥꯏꯅ ꯁꯥꯔꯒ ꯍꯣꯡꯖꯤꯟꯒꯗꯒꯦ? ꯑꯣꯏꯔꯣꯏꯗꯕ ꯋꯥꯅꯤ꯫ ꯁꯔꯀꯥꯔꯅ ꯇꯧꯒꯦ ꯈꯜꯂꯤꯕ ꯊꯕꯛꯁꯤꯡ ꯑꯗꯣ ꯊꯕꯛ ꯑꯣꯏꯅ ꯑꯣꯟꯊꯣꯛꯄ ꯃꯇꯝꯗ ꯅꯤꯌꯣꯝ ꯑꯃꯒꯤ ꯃꯈꯥꯗ ꯇꯧꯋꯦꯕ꯫ ꯕꯤꯁꯦꯟꯄꯨꯔ ꯗꯤꯁꯇ꯭ꯔꯤꯛꯀꯤ DC ꯍꯧꯖꯤꯛ ꯃꯄꯥꯟꯗ ꯂꯩ ꯍꯥꯏ꯫ DCꯗꯣ ꯍꯧꯖꯤꯛ ꯊꯣꯛꯏꯕ ꯂꯥꯟꯐꯝꯁꯤ, ꯑꯁꯤꯒꯤ DCꯗꯣ ꯌꯥꯔꯒꯗꯤ ꯂꯩꯍꯟꯒꯗꯕ DCꯗꯣ ꯃꯄꯥꯟꯗ ꯂꯩ꯫ ꯑꯩꯅ ꯂꯥꯛꯅꯤꯡꯉꯤꯕ ꯄꯣꯏꯟꯠꯗꯤ, ꯉꯁꯤꯒꯤ ꯑꯦꯗꯃꯤꯅꯤꯁꯇ꯭ꯔꯦꯁꯟꯁꯤ ꯅꯤꯌꯣꯝ ꯑꯃꯒꯤ ꯃꯈꯥꯗ ꯇꯧꯗꯦ, ꯇꯧꯅꯤꯡ ꯇꯧꯅꯤꯡꯕ ꯉꯥꯏꯍꯥꯛ ꯉꯥꯏꯍꯥꯛꯀꯤ ꯋꯥꯈꯜꯂꯣꯟꯗ ꯌꯨꯝꯐꯝ ꯑꯣꯏꯔꯒ ꯊꯕꯛ ꯇꯧꯏ, ꯂꯣꯡ ꯇꯥꯔꯝ ꯄꯣꯂꯤꯁꯤ ꯌꯦꯡꯉꯒ ꯊꯕꯛ ꯇꯧ ꯍꯥꯏꯕꯅꯤ꯫ ꯌꯥꯝ ꯂꯥꯏꯕ ꯄꯣꯂꯤꯁꯤꯅꯤ꯫ ꯀꯃꯥꯏꯅ ꯇꯧꯅ ꯁꯦꯟꯇ꯭ꯔꯦꯜ ꯁꯦꯀ꯭ꯌꯨꯔꯤꯇꯤ ꯐꯣꯔꯁꯇꯣ ꯆꯤꯡ ꯃꯊꯛꯇ ꯊꯝꯕꯤꯔꯣ, ꯁ꯭ꯇꯦꯠ ꯁꯦꯀ꯭ꯌꯨꯔꯤꯇꯤ ꯐꯣꯔꯁꯇꯣ ꯃꯩꯇꯩꯒ ꯊꯪꯅꯕꯁꯤꯡꯗ ꯊꯝꯃꯣ, ꯃꯈꯣꯏꯒꯤꯁꯨ ꯃꯈꯣꯏꯒꯤ ꯁ꯭ꯇꯦꯠ ꯐꯣꯔꯁꯁꯤꯡꯗꯣ ꯊꯝꯍꯜꯂꯣ, ꯑꯗꯨꯒ ꯈꯨꯟꯗꯥ ꯂꯩꯇꯥꯍꯜꯂꯣ, ꯌꯨꯝ ꯀꯩ ꯁꯥꯔꯣ꯫ ꯌꯨꯝ ꯀꯩ ꯁꯥꯗꯅ ꯀꯃꯥꯏꯅ ꯇꯧꯅ ꯍꯣꯡꯖꯤꯟꯒꯗꯒꯦ? ꯑꯗꯨꯒꯤ ꯃꯊꯛꯇ ꯌꯨꯝ ꯀꯩꯗꯨꯗ ꯃꯈꯣꯏꯅ ꯆꯪꯒꯗꯕ ꯐꯤ ꯁꯨꯞꯇꯅ ꯀꯃꯥꯏꯅ ꯇꯧꯅ ꯇꯨꯝꯕ ꯌꯥꯒꯅꯤ? ꯃꯣꯝꯄꯥꯛ ꯌꯥꯎꯗꯅ ꯀꯃꯥꯏꯅ ꯇꯨꯝꯕ ꯌꯥꯒꯅꯤ? ꯆꯥꯛꯁꯪ ꯌꯥꯎꯗꯅ ꯀꯃꯥꯏꯅ ꯆꯥꯛ ꯊꯣꯡꯕ ꯌꯥꯒꯅꯤ? ꯁꯤ ꯃꯌꯥꯝꯁꯦ ꯁ꯭ꯀꯤꯝ ꯃꯌꯥꯝ ꯂꯧꯊꯕ ꯇꯉꯥꯏ ꯐꯗꯦ, ꯄꯩꯁꯥ ꯃꯊꯧ ꯇꯥꯏ ꯍꯥꯏꯕ ꯋꯥꯐꯝ ꯑꯗꯨ ꯀꯔꯤꯒꯨꯝꯕ ꯇꯧꯗꯅ ꯍꯦꯛꯇ ꯍꯣꯡꯖꯤꯜꯂꯅꯤꯅ ꯍꯣꯡꯖꯤꯟꯍꯟꯕꯗꯨꯁꯨ ꯃꯗꯨ ꯌꯥꯝꯅ ꯅꯤꯌꯣꯝ ꯀꯥꯏ꯫ ꯑꯗꯨꯅ ꯍꯟꯗꯛ ꯊꯣꯛꯏꯕ ꯋꯥꯊꯣꯛꯁꯤꯁꯨ ꯃꯈꯣꯏꯅ ꯍꯣꯡꯖꯤꯜꯍꯟꯗꯣꯏ ꯑꯣꯏꯔꯒꯗꯤ ꯍꯥꯏꯔꯤꯕ ꯊꯕꯛꯁꯤꯡꯁꯦ ꯇꯧꯔꯒ ꯍꯣꯡꯖꯤꯜꯍꯟꯒꯗꯕꯗ, ꯃꯗꯨ ꯇꯧꯍꯧꯗꯕꯗꯒꯤ ꯅꯣꯡꯃꯩ ꯀꯥꯞꯊꯔꯛꯏꯗꯨꯅꯤ꯫ ꯑꯗꯨꯒꯨꯝꯕ ꯐꯠꯈꯤꯗꯕꯁꯤꯡ, ꯀꯨꯀꯤ ꯅꯥꯔꯀꯣ ꯇꯦꯔꯣꯔꯤꯁꯁꯤꯡꯁꯦ꯫ ꯑꯗꯨꯒ ꯏꯟꯗꯤꯌꯥꯒꯤ ꯑꯣꯏꯕ ꯋꯥꯈꯜꯂꯣꯟꯗ ꯇꯦꯔꯣꯔꯤꯁꯁꯤꯡꯁꯦ ꯃꯔꯨ ꯐꯪꯅ ꯃꯥꯡꯍꯟꯒꯅꯤ ꯍꯥꯏ꯫ ꯑꯗꯨꯒ ꯃꯅꯤꯄꯨꯔꯗ ꯂꯩꯕ ꯇꯦꯔꯣꯔꯤꯁꯁꯤꯡꯁꯦ ꯏꯟꯗꯤꯌꯥꯅ ꯌꯣꯛꯈꯠꯂꯒ ꯊꯝꯃꯦꯕ꯫ ꯁꯤꯗꯅꯦꯕ ꯑꯩꯈꯣꯏꯅ ꯁꯥꯎꯅꯤꯡꯉꯤꯁꯦ꯫ ꯏꯟꯗꯤꯌꯥꯅ ꯀꯔꯤꯒꯤꯗꯃꯛꯇ ꯃꯅꯤꯄꯨꯔꯗ ꯑꯗꯨꯒꯨꯝꯂꯕ ꯃꯤꯍꯥꯠ ꯊꯤꯅ ꯍꯥꯠꯈꯤꯕ ꯃꯌꯥꯝ ꯑꯃ, ꯌꯨꯝ ꯀꯩ ꯃꯩ ꯊꯥꯈꯤꯕ ꯃꯌꯥꯝ ꯑꯃ, ꯐꯠꯇꯕ ꯊꯕꯛ ꯇꯧꯔꯤꯕ ꯃꯌꯥꯝꯁꯦ ꯁꯤ ꯇꯦꯔꯣꯔꯤꯁ ꯅꯠꯇ꯭ꯔꯕ꯭ꯔꯥ ꯍꯥꯏꯕ? ꯃꯈꯣꯏꯁꯤꯡꯒꯤ ꯌꯣꯛꯈꯠꯂ ꯊꯝꯃꯦꯕ꯫ ꯏꯟꯗꯤꯌꯥꯅꯗꯤ ꯇꯦꯔꯣꯔꯤꯁꯁꯤꯡꯒꯤ ꯃꯔꯨ ꯐꯪꯅ ꯃꯥꯡꯍꯟꯒꯅꯤ ꯍꯥꯏ꯫ ꯉꯁꯤ ꯐꯥꯎꯕꯗ ꯏꯟꯗꯤꯌꯥꯅ ꯃꯅꯤꯄꯨꯔꯗ ꯂꯩꯕ ꯇꯦꯔꯣꯔꯤꯁꯁꯤꯡ ꯑꯁꯤꯅ ꯐꯩ ꯍꯥꯏꯔꯤꯕ꯭ꯔꯥ ꯌꯣꯛꯈꯠꯂꯒ ꯊꯝꯃꯤꯕꯁꯦ? ꯏꯟꯗꯤꯌꯥꯒꯤ ꯑꯣꯏꯕ ꯑꯗꯨꯒꯨꯝꯂꯕ ꯋꯥꯈꯜꯂꯣꯟꯁꯤꯅꯤ ꯑꯩꯈꯣꯏꯅ ꯈ꯭ꯋꯥꯏꯗꯒꯤ ꯅꯨꯡꯉꯥꯏꯇ꯭ꯔꯤꯁꯦ꯫ ꯑꯗꯨꯅꯅꯤ ꯃꯈꯣꯏꯅ ꯏꯟꯁꯤꯜꯂꯒ ꯊꯕꯛ ꯇꯧꯍꯟꯕꯅꯤꯅ ꯃꯈꯣꯏꯕꯨ ꯉꯥꯛꯄꯤꯔꯒ ꯊꯝꯃꯤ ꯍꯥꯏꯕ ꯋꯥꯐꯝ ꯑꯗꯨꯅꯤ꯫ ꯑꯗꯨꯅ ꯏꯟꯁꯤꯜꯂꯒ ꯇꯧꯕ ꯊꯕꯛꯇꯣ ꯀꯥꯟꯅꯔꯣꯏꯗꯕ ꯊꯕꯛꯅꯤ꯫ ꯃꯅꯤꯄꯨꯔꯗ ꯏꯟꯗꯤꯖꯤꯅꯁ ꯄꯤꯄꯜ ꯃꯌꯥꯝ ꯑꯃ ꯂꯩꯔꯤ꯫ ꯍꯥꯏꯔꯤꯕ ꯏꯟꯗꯤꯖꯤꯅꯁ ꯄꯤꯄꯜꯁꯤꯡ ꯑꯁꯦ ꯂꯩꯔꯤꯉꯩꯗ ꯃꯅꯤꯄꯨꯔ ꯃꯆꯦꯠ ꯇꯥꯕ ꯁꯨꯡꯌꯥ ꯌꯥꯔꯣꯏ꯫ ꯃꯅꯤꯄꯨꯔꯒꯤ ꯉꯝꯈꯩ ꯀꯥꯏꯕ ꯌꯥꯔꯣꯏ꯫ ꯃꯅꯤꯄꯨꯔꯒꯤ ꯉꯝꯈꯩꯗ ꯁꯤꯡꯅꯔꯛꯄ ꯈꯨꯗꯤꯡꯃꯛ ꯃꯗꯨ ꯄꯔꯥ ꯇꯝꯕꯤꯔꯒꯁꯨ ꯂꯥꯛꯏ, ꯃꯈꯥ ꯇꯥꯅꯁꯨ ꯄꯔꯥ ꯇꯝꯕꯤꯒꯅꯤ꯫ ꯃꯅꯤꯄꯨꯔꯗ ꯒ꯭ꯔꯦꯇꯔ ꯅꯥꯒꯥꯂꯦꯟꯒꯤ ꯃꯪ ꯃꯪꯕꯤꯒꯅꯨ, ꯑꯗꯨꯒ ꯑꯩꯈꯣꯏꯒꯤ ꯇꯁꯦꯡꯅ ꯃꯅꯤꯄꯨꯔꯗ ꯀꯨꯀꯤꯂꯦꯟꯒꯤ ꯃꯪ ꯃꯪꯕꯤꯒꯅꯨ꯫ ꯆꯥꯎꯈꯠꯃꯤꯟꯅꯁꯤ, ꯅꯨꯡꯉꯥꯏꯃꯤꯟꯅꯁꯤ ꯍꯥꯏꯔꯒꯗꯤ ꯑꯩꯈꯣꯏ ꯄꯨꯟꯅ ꯊꯕꯛ ꯇꯧꯃꯤꯟꯅꯁꯤ, ꯑꯗꯨꯗ ꯑꯩꯈꯣꯏ ꯑꯌꯥꯕ ꯂꯩ꯫ ꯑꯗꯨꯒ ꯃꯥꯏ ꯃꯥꯏꯒꯤ ꯋꯥꯈꯜꯂꯣꯟꯗ ꯌꯨꯝꯐꯝ ꯑꯣꯏꯔꯒ ꯀꯨꯀꯤꯂꯦꯟ, ꯒ꯭ꯔꯦꯇꯔ ꯅꯥꯒꯥꯂꯦꯟ ꯃꯁꯤꯒꯤ ꯋꯥꯈꯜꯂꯣꯟ ꯊꯥꯗꯣꯛꯄꯤꯌꯨ ꯍꯥꯏꯕꯁꯦ ꯑꯩ ꯃꯤꯌꯥꯝꯗ ꯊꯝꯖꯒꯦ꯫ ꯑꯗꯨ ꯅꯠꯇ꯭ꯔꯒꯗꯤ ꯏꯔꯝꯗꯝꯁꯤꯗꯩꯁꯤꯗ ꯑꯩꯈꯣꯏ ꯊꯣꯛꯂꯤꯕ 2001ꯒꯤ ꯃꯤꯌꯥꯝꯒꯤ ꯏꯍꯧ ꯂꯩꯈ꯭ꯔꯦ꯫ ꯑꯗꯩ ꯉꯁꯤ ꯆꯠꯊꯔꯤꯕ ꯆꯤꯟ ꯀꯨꯀꯤ ꯅꯥꯔꯀꯣ ꯇꯦꯔꯣꯔꯤꯁꯁꯤꯡꯒꯤ ꯂꯩꯈ꯭ꯔꯦ꯫ ꯑꯩꯈꯣꯏꯗꯤ ꯑꯄꯨꯟꯕ ꯃꯅꯤꯄꯨꯔ ꯑꯃ ꯁꯥꯒꯠꯄꯅꯤ꯫ ꯆꯤꯡ, ꯄꯥꯠ, ꯇꯨꯔꯦꯟ ꯀꯟꯁꯤ ꯍꯥꯏꯕꯅꯤ, ꯆꯥꯎꯈꯠꯁꯤ ꯍꯥꯏꯕꯅꯤ꯫ ꯃꯥꯂꯦꯝꯒꯤ ꯊꯥꯛꯇ ꯑꯩꯈꯣꯏꯒꯤ ꯑꯣꯏꯕ ꯏꯄꯥ ꯏꯄꯨꯅ ꯊꯝꯕꯤꯔꯝꯕ ꯉꯁꯤ ꯁꯒꯣꯜ ꯀꯥꯡꯖꯩꯅ ꯃꯥꯂꯦꯝꯗ ꯑꯩꯈꯣꯏ ꯃꯁꯛ ꯇꯥꯛꯏ, ꯁ꯭ꯄꯣꯔꯠꯁꯅ ꯃꯁꯛ ꯇꯥꯛꯏ, ꯑꯥꯔꯠ ꯑꯦꯟ ꯀꯜꯆꯔꯅ ꯃꯁꯛ ꯇꯥꯛꯏ꯫ ꯑꯩꯈꯣꯏꯒꯤ ꯅꯥꯠꯀꯤ ꯑꯣꯏꯕ ꯑꯩꯈꯣꯏ ꯃꯅꯤꯄꯨꯔꯁꯦ ꯇꯁꯦꯡꯅ ꯀꯝꯃꯨꯅꯤꯇꯤ ꯃꯌꯥꯝꯅ ꯈꯨꯟꯗꯥꯕ, ꯅꯨꯡꯁꯤ ꯆꯥꯟꯅꯅ ꯂꯩꯕ ꯂꯩꯕꯥꯛꯅꯤ ꯍꯥꯏꯕꯁꯦ ꯇꯥꯛꯁꯤ ꯍꯥꯏꯕꯅꯤ꯫ ꯃꯈꯣꯏꯒꯤ ꯋꯥꯈꯜꯂꯣꯟꯗ ꯌꯨꯝꯐꯝ ꯑꯣꯏꯔꯒ ꯊꯕꯛ ꯇꯧꯕꯗꯤ ꯌꯥꯔꯣꯏ꯫ ꯃꯅꯤꯄꯨꯔꯤ ꯑꯃ ꯑꯣꯏꯅ ꯊꯕꯛ ꯇꯧꯁꯤ꯫ ꯃꯅꯤꯄꯨꯔꯗ ꯂꯩꯔꯒꯗꯤ ꯃꯅꯤꯄꯨꯔꯤ ꯍꯥꯏꯒꯗꯕꯅꯤ꯫ ꯃꯥꯒꯤ ꯇꯁꯦꯡꯅ ꯀꯨꯀꯤꯂꯦꯟ ꯍꯥꯏꯕꯗꯣ ꯃꯅꯤꯄꯨꯔꯗ ꯃꯐꯝ ꯑꯃꯨꯛ ꯂꯩꯇꯦ꯫ ꯑꯗꯨꯒ ꯃꯥꯒꯤ ꯀꯨꯀꯤꯂꯦꯟ ꯄꯥꯝꯃꯒꯅ ꯃꯣꯏ ꯍꯧꯔꯛꯐꯝ ꯑꯣꯏꯔꯤꯕ ꯕꯔꯃꯥꯗ ꯆꯠꯀꯦꯔꯥ ꯀꯩꯅꯣ ꯆꯠꯄꯤꯕ꯫ ꯑꯗꯨꯅ ꯑꯩꯈꯣꯏ ꯏꯔꯝꯗꯝ ꯆꯥꯎꯈꯠꯁꯤ ꯍꯥꯏꯕꯁꯤꯗꯩꯁꯤꯗ ꯃꯈꯣꯏꯅ ꯑꯁꯨꯛ ꯌꯥꯝꯅ ꯁꯣꯛꯏꯕ, ꯁꯥꯎꯅꯤꯡꯉꯤꯕꯁꯤ ꯀꯔꯤꯒꯤꯅꯣ? ꯑꯥꯏꯟꯒꯤ ꯋꯥꯡꯃꯗ ꯊꯕꯛ ꯇꯧꯒꯅꯨ ꯍꯥꯏꯕꯅꯤ꯫ ꯂꯩꯕꯥꯛꯁꯤ ꯑꯥꯏꯟ ꯂꯩꯕ ꯂꯩꯕꯥꯛꯅꯦ ꯇꯥꯛꯀꯗꯕꯅꯤ ꯍꯥꯏꯕꯅꯤ꯫ ꯑꯥꯏꯟ ꯂꯩꯇꯦ ꯍꯥꯏꯕ ꯂꯩꯕꯥꯛ ꯅꯠꯇꯦ ꯍꯥꯏꯁꯤꯅꯤ꯫ ꯑꯗꯨꯅ ꯏꯟꯗꯤꯌꯥꯒꯤ ꯀꯟꯁꯇꯤꯇ꯭ꯌꯨꯁꯟꯒꯤ ꯃꯈꯥꯗ ꯆꯠꯊꯔꯤꯕ ꯑꯩꯈꯣꯏ ꯂꯩꯉꯥꯛꯂꯣꯟꯁꯤꯡ ꯑꯁꯦ ꯆꯤꯡꯗꯅ ꯑꯥꯏꯟ ꯂꯩꯇꯕꯗꯧꯅ ꯍꯦꯛ ꯇꯧꯕ, ꯇꯝꯄꯥꯛꯇꯅ ꯑꯥꯏꯟ ꯂꯩꯕꯗꯧꯅ ꯍꯦꯛ ꯇꯧꯕ, ꯃꯁꯤꯁꯨ ꯏꯟꯗꯤꯌꯥꯒꯤ ꯑꯣꯏꯕ ꯋꯥꯈꯜꯂꯣꯟꯁꯦ ꯃꯁꯤ ꯇꯁꯦꯡꯅ ꯃꯨꯟꯅ ꯈꯟꯕ ꯃꯇꯝ ꯌꯧꯔꯦ꯫ ꯀꯔꯤꯒꯤꯅꯣ ꯍꯥꯏꯕ ꯃꯇꯝꯗ ꯆꯤꯡꯗ ꯆꯠꯅꯗ꯭ꯔꯤꯕꯁꯤꯅ ꯀꯔꯤꯒꯤꯅꯣ? ꯆꯤꯡꯗ ꯚꯣꯠ ꯊꯥꯗꯕ ꯃꯇꯝꯗ ꯃꯥꯏ ꯃꯥꯏꯒꯤ ꯋꯥꯈꯜꯂꯣꯟꯗ ꯉꯁꯤ ꯐꯥꯎꯕꯗ ꯚꯣꯠ ꯀꯃꯥꯏꯅ ꯇꯧꯋꯦꯕ ꯈꯪꯗꯕ ꯏꯃꯥ ꯏꯕꯦꯟ ꯑꯍꯜ ꯂꯃꯟ ꯃꯌꯥꯝ ꯑꯃ ꯂꯩꯔꯤꯕ꯫ ꯃꯈꯣꯏꯒꯤ MLA ꯃꯁꯛ ꯈꯪꯗꯕ, ꯉꯁꯤ ꯐꯥꯎꯕ ꯚꯣꯠ ꯊꯥꯗꯕ ꯃꯁꯛ ꯈꯪꯗꯕꯁꯤꯡ ꯑꯗꯨꯅ ꯚꯣꯠꯀꯤ ꯋꯥꯍꯟꯊꯣꯛ, ꯗꯦꯃꯣꯀ꯭ꯔꯦꯁꯤꯒꯤ ꯋꯥꯍꯟꯊꯣꯛ ꯈꯪꯉꯝꯒꯗ꯭ꯔꯥ? ꯃꯈꯣꯏ ꯈꯔꯅ ꯍꯦꯛꯇ ꯂꯧꯇꯨꯅꯔꯒ ꯅꯣꯡꯃꯩ ꯆꯤꯡꯗꯣꯡꯗ ꯁꯦꯂꯦꯛꯁꯟ ꯍꯦꯛꯇ ꯇꯧꯔꯒ ꯚꯣꯠ ꯍꯦꯛ ꯀꯥꯈꯤꯕ꯫ ꯃꯗꯨꯗꯩꯗꯤ ꯀꯥꯡꯕꯨ ꯈꯔꯅ ꯁꯦꯂꯦꯛꯁꯟ ꯇꯧꯈꯤꯕꯅ ꯀꯥꯡꯕꯨ ꯈꯔꯅ ꯇꯧ ꯍꯥꯏꯕ ꯊꯕꯛꯇꯨ ꯈꯛꯇ ꯃꯈꯣꯏꯅ ꯇꯧꯕ, ꯂꯩꯕꯥꯛ ꯃꯤꯌꯥꯝꯒꯤ ꯈꯟꯗꯕ ꯑꯗꯨꯒꯨꯝꯂꯕ ꯃꯌꯥꯝ ꯑꯃ ꯂꯩꯕꯗꯒꯤ ꯉꯁꯤꯗꯤ ꯏꯔꯝꯗꯝꯁꯦ ꯀꯥꯡꯈꯣꯡ ꯆꯥꯏꯕꯅꯤ ꯍꯥꯏꯕ ꯋꯥꯐꯝ ꯑꯗꯨ꯫ ꯇꯝꯄꯥꯛꯇꯁꯨ ꯇꯁꯦꯡꯅ ꯃꯤꯌꯥꯝꯅ ꯚꯣꯠ ꯈꯜꯂꯒꯁꯨ ꯃꯤꯌꯥꯝꯅ ꯃꯥꯕꯨ ꯊꯕꯛ ꯇꯧꯔꯨꯆꯣ ꯍꯥꯏꯅ ꯊꯥꯕꯅꯤ꯫ ꯀꯔꯤ ꯀꯔꯤ ꯊꯕꯛ? ꯃꯅꯤꯄꯨꯔ ꯆꯥꯎꯈꯠꯅꯅꯕ, ꯃꯥꯒꯤ ꯀꯦꯟꯗ꯭ꯔꯁꯤ ꯆꯥꯎꯈꯠꯅꯅꯕ, ꯂꯝꯕꯤ ꯊꯣꯡ ꯐꯅꯅꯕ, ꯏꯄꯥ ꯏꯄꯨꯅ ꯊꯝꯕꯤꯔꯝꯕ ꯉꯝꯈꯩ, ꯏꯄꯥ ꯏꯄꯨꯅ ꯊꯝꯕꯤꯔꯝꯕ ꯅꯥꯠꯀꯤ ꯑꯣꯏꯕ ꯊꯕꯛ ꯊꯧꯔꯝꯁꯤꯡꯁꯦ ꯉꯥꯛꯎꯆꯣ, ꯃꯁꯤꯁꯦ ꯉꯥꯛ ꯁꯦꯜꯂꯨ ꯍꯥꯏꯅ ꯊꯥꯔꯒ ꯃꯥꯏ ꯃꯥꯏꯒꯤ ꯋꯥꯈꯜꯂꯣꯟꯗ ꯊꯕꯛ ꯇꯧꯕꯁꯤꯅꯅꯤ ꯑꯌꯥꯝꯕ ꯀꯥꯡꯈꯣꯡ ꯆꯥꯏꯔꯛꯏꯁꯦ꯫ ꯑꯗꯨꯅ ꯏꯔꯝꯗꯝꯒꯤꯗꯃꯛꯇ ꯏꯖꯥꯇꯤꯒꯤ ꯏꯟꯇꯔꯦꯁꯇ ꯌꯥꯔꯤꯈꯩ ꯈꯟꯕꯤꯌꯨ꯫ ꯃꯥꯒꯤ ꯑꯣꯏꯕ ꯋꯥꯈꯜꯂꯣꯟꯗ ꯈꯟꯕꯤꯒꯅꯨ, ꯄꯣꯂꯤꯇꯤꯀꯦꯜ ꯄꯥꯔꯇꯤꯒꯤ ꯋꯥꯈꯜꯂꯣꯟꯗ ꯈꯟꯕꯤꯒꯅꯨ꯫ ꯃꯗꯨ ꯇꯧꯔꯕ ꯀꯥꯟꯗꯨꯗ ꯃꯅꯤꯄꯨꯔꯁꯦ ꯌꯥꯝꯅ ꯅꯨꯡꯉꯥꯏꯕ ꯃꯅꯤꯄꯨꯔ ꯑꯣꯏꯒꯅꯤ ꯍꯥꯏꯅ ꯑꯩ ꯃꯤꯌꯥꯝꯗ ꯊꯝꯖꯒꯦ꯫ ꯑꯗꯨꯅ ꯑꯩꯈꯣꯏ IDPꯁꯤꯡ ꯑꯁꯤ ꯇꯥꯡ ꯗꯤꯁꯦꯝꯕꯔ ꯃꯅꯨꯡꯗ ꯍꯟꯒꯅꯤ ꯍꯥꯏꯕꯁꯦ ꯌꯨꯝ ꯁꯥꯗꯅ ꯀꯃꯥꯏꯅ ꯍꯟꯖꯤꯟꯍꯟꯗꯣꯏꯅꯣ ꯁꯤ? ꯌꯨꯝ ꯁꯥꯗ꯭ꯔꯤ꯫ ꯌꯨꯝ ꯂꯩꯔꯤꯕꯁꯤꯡꯁꯦ ꯍꯟꯖꯤꯟꯅꯅꯕ ꯍꯥꯟꯅ ꯍꯣꯠꯅꯁꯤ꯫ ꯑꯗꯨ ꯁꯔꯨꯛꯄꯨꯗꯤ ꯃꯈꯣꯏꯅ ꯍꯧꯖꯤꯛ ꯍꯥꯏꯗꯣꯛꯄ ꯌꯥꯔꯦ, ꯑꯩꯈꯣꯏꯅ ꯇꯥꯔꯒꯦꯠ ꯑꯃ ꯇꯧꯔꯝꯕꯅꯤ, ꯇꯥꯔꯒꯦꯠꯇꯣ ꯃꯥꯏ ꯐꯦꯜ ꯑꯣꯏꯔꯦ꯫ ꯑꯗꯨꯅ ꯌꯨꯝ ꯁꯥꯕꯁꯤꯡꯁꯦ ꯍꯥꯟꯅ ꯌꯨꯝ ꯂꯩꯔꯕꯁꯤꯡꯁꯤꯗ ꯍꯟꯖꯤꯟꯅꯅꯕ ꯑꯩꯈꯣꯏ ꯃꯗꯨ ꯍꯥꯟꯅ ꯍꯣꯠꯅꯒꯅꯤ꯫ ꯑꯗꯨꯒ ꯁꯦꯀꯨꯔꯤꯇꯤ ꯔꯤꯖꯟꯁꯦ ꯑꯩꯈꯣꯏ ꯁ꯭ꯇꯦꯞꯇꯣ ꯁꯣꯏꯈꯔꯦ꯫ ꯑꯗꯨꯗꯤ ꯑꯩꯈꯣꯏꯅ ꯍꯥꯏꯔꯤꯕ ꯁꯨꯃꯥꯏꯅ ꯁꯦꯟꯇ꯭ꯔꯦꯜ ꯁꯦꯀꯨꯔꯤꯇꯤ ꯐꯣꯔꯁꯅ ꯃꯗꯨ ꯆꯦꯝꯕꯔ ꯑꯃ ꯊꯝꯃꯒ, ꯆꯦꯝꯕꯔ ꯑꯃꯅ ꯁ꯭ꯇꯦꯠ ꯁꯦꯀꯨꯔꯤꯇꯤ ꯐꯣꯔꯁ ꯊꯝꯃꯒ ꯃꯈꯣꯏ ꯃꯐꯝ ꯃꯐꯝ ꯍꯟꯖꯤꯜꯍꯜꯂꯒꯅꯤ ꯍꯥꯏꯅ ꯃꯤꯌꯥꯝꯗ ꯔꯤꯌꯦꯂꯥꯏꯁ ꯇꯧꯕꯗꯨꯅ ꯐꯕ ꯑꯣꯏꯒꯅꯤ꯫ ꯑꯗꯨ ꯅꯠꯇꯕꯤꯗ ꯗꯤꯁꯦꯝꯕꯔ ꯃꯅꯨꯡꯗ ꯍꯟꯖꯤꯜꯍꯟꯒꯅꯤ ꯍꯥꯏꯕꯗꯨꯗꯤ ꯃꯣꯏꯗꯤ ꯂꯥꯏꯁꯨ ꯅꯠꯇꯦ꯫ ꯈꯨꯗꯛꯇ ꯍꯦꯛꯇ ꯃꯟꯇ꯭ꯔꯗꯧꯅ, ꯖꯟꯇ꯭ꯔꯗꯧꯅ ꯍꯦꯛꯇ ꯈꯨꯗꯛꯇ ꯍꯦꯛꯇ ꯌꯨꯝ ꯑꯃ ꯐꯠ ꯂꯥꯎꯅ ꯏꯟꯈꯠꯂꯨ ꯍꯥꯏꯕꯁꯨ ꯌꯥꯕ ꯅꯠꯇꯦ꯫ ꯌꯨꯝ ꯑꯃ ꯁꯥꯕꯗ ꯅꯨꯃꯤꯠ ꯀꯌꯥꯅꯤ ꯆꯪꯒꯅꯤ? ꯑꯗꯨꯒꯤ ꯃꯊꯛꯇ ꯄꯩꯁꯥꯁꯨ ꯄꯤꯊꯗ꯭ꯔꯤ꯫ ꯑꯗꯨꯒꯤ ꯃꯊꯛꯇ ꯄꯤꯊꯒꯗꯕ ꯄꯩꯁꯥ ꯐꯥꯎꯗ ꯂꯨꯄꯥ ꯂꯥꯈ 5 ꯄꯤꯔꯝꯒꯅꯤ ꯍꯥꯏꯗꯣ 3 ꯄꯤꯒꯅꯤ ꯍꯥꯏꯔꯦ꯫ ꯑꯣꯏꯗ ꯄꯥꯗꯕ ꯃꯌꯥꯝ ꯑꯃ ꯃꯗꯨ ꯁꯦꯟꯇꯔꯗ ꯁ꯭ꯀꯤꯝꯁꯤꯡꯗꯣ ꯇꯥꯟꯅꯔꯒ ꯑꯋꯥꯕ ꯇꯥꯔꯕꯁꯤꯡꯗ ꯄꯤꯒꯗꯕ ꯄꯣꯠꯇꯨꯕꯣ ꯂꯥꯈ 3ꯅ ꯃꯈꯣꯏꯗ ꯂꯩꯁꯨ ꯍꯥꯏꯅ ꯁꯤꯜꯂꯨ ꯍꯥꯏꯗꯤ ꯃꯣꯏ ꯁꯤꯟ ꯉꯝꯒꯗꯧꯔꯤꯕ꯭ꯔꯥ? ꯂꯦꯇꯤꯟ ꯆꯥꯊꯤꯟ, ꯌꯨꯝ ꯂꯩꯅꯅꯕꯁꯤꯡ ꯇꯧꯔꯤꯕ ꯃꯌꯥꯝꯁꯤꯕꯨ ꯍꯦꯛꯇ ꯂꯨꯄꯥ ꯂꯥꯈ 3ꯅ, ꯂꯥꯈ 3ꯁꯤꯕꯨ ꯍꯧꯖꯤꯛ ꯃꯇꯝꯁꯤꯗꯩꯁꯤꯗ ꯖꯤꯡꯒ ꯈꯔ ꯂꯩꯔꯅꯤ, ꯑꯗꯨꯒ ꯎ ꯈꯔ ꯂꯩꯕꯗ ꯑꯗꯨꯝ ꯂꯣꯏꯈ꯭ꯔꯅꯤ꯫ ꯐꯛꯂꯥꯡꯗꯣ ꯌꯥꯎꯗꯅ ꯀꯃꯥꯏꯅ ꯇꯧꯅ ꯂꯩꯒꯅꯤ? ꯊꯣꯡꯅꯥꯎꯗꯣ ꯌꯥꯎꯗꯅ ꯀꯃꯥꯏꯅ ꯇꯧ ꯂꯩꯒꯗꯒꯦ? ꯁꯤ ꯋꯥꯈꯜ ꯇꯧꯒꯗꯕꯅꯤ ꯍꯥꯏꯕ ꯋꯥꯐꯝ ꯑꯗꯨꯅꯤ꯫ ꯑꯗꯨꯅ ꯇꯥꯡ 30 ꯃꯅꯨꯡꯗ IDPꯁꯤꯡ ꯍꯟꯖꯤꯜꯍꯟꯒꯅꯤ ꯍꯥꯏꯕꯁꯦ ꯑꯣꯏꯔꯣꯏꯗꯕꯅꯤ꯫ ꯑꯗꯨꯅ ꯂꯩꯕꯥꯛ ꯃꯤꯌꯥꯝꯗ ꯑꯦꯄꯣꯂꯣꯖꯤ ꯑꯃ ꯇꯧꯕ ꯐꯩ꯫ ꯑꯗꯨꯒꯤ ꯃꯊꯛꯇ IDPꯁꯤꯡꯗ ꯃꯗꯨ ꯑꯩꯈꯣꯏ ꯌꯥꯒꯗ꯭ꯔꯥ ꯍꯥꯏꯅ ꯇꯧꯔꯨꯕꯅꯤ, ꯃꯗꯨ ꯌꯥꯔꯔꯣꯏ꯫ ꯃꯔꯝ ꯑꯗꯨꯅ ꯑꯩꯈꯣꯏ ꯍꯥꯟꯅꯗꯒꯤ ꯌꯨꯝ ꯂꯩꯔꯕ ꯃꯩ ꯊꯥꯍꯧꯗꯕꯁꯤꯡ ꯑꯁꯦ ꯍꯟꯖꯤꯜꯍꯟꯅꯅꯕ ꯑꯩꯈꯣꯏ ꯁ꯭ꯇꯦꯞ ꯂꯧꯔꯒꯦ꯫ ꯑꯗꯨꯒ ꯑꯩꯈꯣꯏ ꯁꯦꯀꯨꯔꯤꯇꯤ ꯐꯣꯔꯁꯁꯤꯡ ꯑꯁꯦ ꯑꯩꯈꯣꯏ ꯁ꯭ꯇꯦꯠ ꯐꯣꯔꯁꯁꯤꯡꯅ ꯅꯥꯀꯟ ꯅꯥꯀꯟꯗ IRB battalion ꯑꯃꯗꯤ ꯄꯨꯂꯤꯁ ꯕꯇꯥꯂꯤꯌꯟ ꯊꯝꯃꯅꯤ, ꯑꯗꯨꯒ ꯃꯈꯣꯏ ꯂꯩꯍꯜꯂꯅꯤ ꯍꯥꯏꯅ ꯑꯗꯣꯝꯗ ꯑꯣꯏꯅ ꯆꯠꯄꯤꯌꯨ ꯍꯥꯏꯅ ꯉꯁꯤꯒꯤ ꯂꯩꯉꯥꯛꯇ ꯃꯈꯣꯏꯅ ꯈꯪꯗ꯭ꯔꯤꯕꯁꯤꯡ ꯑꯁꯦ ꯇꯥꯖꯅꯅꯕꯒꯤꯗꯃꯛꯇ ꯊꯝꯖꯒꯦ꯫